ꯂꯈꯤꯄꯨꯔ ꯑꯣꯟꯂꯥꯏꯟꯅ ꯄꯨꯊꯣꯛꯆꯕ ꯃꯦꯒꯤ ꯇꯥꯡ 8, ꯅꯣꯡꯃꯥꯏꯖꯤꯡ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ꯐꯦꯁꯟꯕꯨ ꯄꯥꯝꯖꯕ ꯕꯔꯥꯛ ꯇꯝꯄꯥꯛꯀꯤ ꯃꯤꯌꯥꯝꯒꯤꯗꯃꯛ ꯕꯔꯥꯛ ꯅꯦꯁꯟ ꯋꯥꯏꯗ 2022 ꯍꯥꯏꯅ ꯃꯤꯡꯊꯣꯟꯕ ꯃꯦꯒꯥ ꯕ꯭ꯌꯨꯇꯤ ꯄꯦꯖꯦꯟꯠ ꯆꯦꯞꯇꯔ 3 ꯁꯤꯜꯆꯔꯗ ꯄꯥꯡꯊꯣꯛꯀꯗꯧꯔꯤ꯫ ꯃꯤꯇꯩ ꯌꯦꯜꯍꯧ ꯃꯌꯦꯛꯀꯤ ꯃꯇꯥꯡꯗ ꯑꯈꯟꯅꯕ ꯃꯤꯐꯝ ꯑꯃꯗꯤ ꯅꯣꯡꯃꯒꯤ ꯑꯣꯏꯕ ꯋꯥꯔꯛꯁꯣꯞ ꯍꯩꯂꯥꯀꯥꯟꯗꯤ ꯂꯥꯏꯁ꯭ꯔꯝ ꯈꯨꯟꯗ ꯄꯥꯡꯊꯣꯛꯈ꯭ꯔꯦ꯫ ꯀꯁꯥꯔ ꯖꯤꯂꯥꯒꯤ ꯃꯅꯨꯡ ꯆꯟꯕꯗ ꯂꯩꯕ ꯁꯤꯕꯄꯨꯔ ꯍꯥꯏ ꯁ꯭ꯀꯨꯜꯗꯒꯤ ꯄꯨꯟꯅ ꯑꯣꯖꯥ ꯃꯉꯥ ꯊꯕꯛꯇꯒꯤ ꯄꯣꯊꯥꯈ꯭ꯔꯦ꯫ ꯐꯦꯌꯔꯋꯦꯜ ꯄ꯭ꯔꯣꯒ꯭ꯔꯥꯝ ꯉꯔꯥꯡ ꯄꯥꯡꯊꯣꯛꯈ꯭ꯔꯦ꯫ ꯑꯅꯤꯁꯨꯕ ꯒꯨꯔꯨꯃꯌꯨꯝ ꯕ꯭ꯔꯤꯟꯗꯥꯔꯥꯅꯤ ꯃꯦꯃꯣꯔꯤꯌꯦꯜ ꯑꯣꯄꯦꯟ ꯐꯨꯠꯕꯣꯜ ꯇꯨꯔꯅꯥꯃꯦꯟꯠꯀꯤ ꯐꯥꯏꯅꯦꯜ ꯃꯦꯆ ꯉꯁꯤ ꯁꯥꯟꯅꯔꯒꯅꯤ ꯑꯃꯁꯨꯡ ꯉꯝꯖꯕ ꯈꯔꯗꯪ ꯍꯥꯏꯕ ꯊꯧꯔꯥꯡꯒꯤ ꯃꯈꯥꯗ ꯅꯦꯁꯅꯦꯜ ꯑꯦꯋꯥꯔꯗꯤꯁꯤꯡꯕꯨ ꯏꯀꯥꯏ ꯈꯨꯝꯅꯈ꯭ꯔꯦ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯐꯦꯁꯟꯕꯨ ꯄꯥꯝꯖꯕ ꯕꯔꯥꯛ ꯇꯝꯄꯥꯛꯀꯤ ꯃꯤꯌꯥꯝꯒꯤꯗꯃꯛ ꯕꯔꯥꯛ ꯅꯦꯁꯟ ꯋꯥꯏꯗ 2022 ꯍꯥꯏꯅ ꯃꯤꯡꯊꯣꯟꯕ ꯃꯦꯒꯥ ꯕ꯭ꯌꯨꯇꯤ ꯄꯦꯖꯦꯟꯠ ꯆꯦꯞꯇꯔ 3 ꯁꯤꯜꯆꯔꯗ ꯄꯥꯡꯊꯣꯛꯀꯗꯧꯔꯤ꯫ ꯂꯥꯛꯂꯤꯕ ꯅꯕꯦꯝꯕꯔ ꯊꯥ ꯑꯁꯤꯗ ꯃꯥꯏꯔꯥ ꯀ꯭ꯔꯤꯌꯦꯁꯟꯅ ꯁꯤꯜ ꯂꯥꯡꯗꯨꯅ ꯁꯤꯜꯆꯔꯒꯤ ꯔꯥꯖꯤꯕ ꯚꯕꯟꯗ ꯄꯥꯡꯊꯣꯛꯀꯗꯕ ꯍꯦꯟꯗꯥꯟꯅꯕ ꯑꯁꯤꯗ ꯍꯟꯗꯛ ꯃꯤꯁ, ꯃꯤꯁꯇꯔ, ꯃꯤꯁꯦꯁ ꯑꯃꯗꯤ ꯇꯤꯟꯁꯀꯤ ꯀꯦꯇꯥꯒꯣꯔꯤꯁꯤꯡ ꯌꯥꯎꯒꯅꯤ꯫ ꯊꯧꯔꯝ ꯑꯁꯤꯒꯤ ꯃꯅꯨꯡ ꯆꯟꯅ ꯁꯔꯨꯛ ꯌꯥꯒꯗꯕ ꯀꯦꯟꯗꯤꯗꯦꯠꯁꯤꯡꯅ ꯔꯦꯝꯞ ꯋꯥꯛꯇ ꯅꯠꯇꯅ ꯍꯛꯆꯥꯡ ꯐꯅ ꯂꯩꯕ, ꯁ꯭ꯇꯦꯖ ꯊꯣꯛꯄꯒꯤ ꯑꯀꯤꯕ ꯂꯩꯍꯟꯗꯅꯕ, ꯋꯥꯉꯥꯡ ꯁꯉꯥꯡ ꯑꯃꯗꯤ ꯑꯇꯩ ꯄꯥꯔꯁꯣꯅꯦꯂꯤꯇꯤ ꯗꯤꯕꯦꯂꯞꯃꯦꯟꯠꯀꯤ ꯑꯣꯏꯕ ꯀꯌꯥꯁꯨ ꯋꯥꯔꯛꯁꯣꯞꯇ ꯈꯨꯗꯣꯡꯆꯥꯕ ꯄꯤꯒꯅꯤ ꯍꯥꯏꯔꯤ꯫ ꯕꯔꯥꯛ ꯇꯝꯄꯥꯛꯀꯤ ꯅꯍꯥꯁꯤꯡꯒꯤꯗꯃꯛ ꯀꯜꯆꯔꯦꯜ ꯇ꯭ꯔꯦꯗꯤꯁꯅꯦꯜ ꯗꯥꯟꯁꯇ ꯊꯣꯏꯗꯣꯛꯅ ꯃꯤꯠꯌꯦꯡ ꯊꯝꯒꯗꯧꯔꯤ꯫ ꯂꯨꯄꯥ 60,000ꯒꯤ ꯁꯦꯜꯒꯤ ꯃꯅꯥꯒ ꯂꯣꯏꯅꯅ ꯁꯔꯇꯤꯐꯤꯀꯦꯠ ꯑꯃꯗꯤ ꯑꯇꯩ ꯑꯇꯩ ꯈꯨꯗꯣꯡꯆꯥꯕ ꯀꯌꯥꯁꯨ ꯄꯤꯒꯅꯤ ꯍꯥꯏꯅ ꯁꯣ ꯗꯤꯔꯦꯛꯇꯔ ꯗꯥꯛꯇꯔ ꯁ꯭ꯃꯤꯇꯥ ꯗꯦꯕꯅ ꯐꯣꯡꯗꯣꯛꯂꯤ꯫ कि एक शो का नाम है बराक वैली नेशन वाइड 2022, लेकिन ये एक रैंप वॉक तक लिमिटेड नहीं रहेगा, जो कि हमने अपने पूरे प्रेस मीट में आप लोगों को पूरा डिस्क्रिप्शन दिया है, जहाँ पे वोकेशनल एवेन्यूज़ का इंट्रोडक्शंस रहेगा, बहुत सारे सेमिनार्स और वर्कशॉप्स रहेगा कैंडिडेट्स के साथ, उनकी कम्युनिकेशन स्किल को कैसे डेवलप किया जाए, स्टेज फियर को वो लोग कैसे ओवरकम करें। और ये एक मंच ऐसा होगा जो सबके लिए खुला है। हमारी जो कैटेगरी है वो मिस, मिस्टर, मिसेस और टीन्स के लिए है। इंटरेस्टेड कैंडिडेट्स को मैं ये बोलना चाहूँगी, पार्टिसिपेशन का जो प्रोसेस है बहुत इजी है। आप काइंडली मायरा क्रिएशन की पेज जो फेसबुक में उपलब्ध है, उसमें जाके आप उसको फॉलो कीजिए। उस पेज में सारा इन्फॉर्मेशन रहता है। ꯃꯤꯇꯩ ꯌꯦꯜꯍꯧ ꯃꯌꯦꯛ ꯀꯟꯕ ꯑꯃꯗꯤ ꯁꯟꯗꯣꯛꯄ ꯂꯨꯞꯀꯤ ꯑꯈꯟꯅꯕ ꯃꯤꯐꯝ ꯑꯃ ꯍꯩꯂꯥꯀꯥꯟꯗꯤ ꯖꯤꯂꯥꯒꯤ ꯂꯥꯏꯁ꯭ꯔꯝ ꯈꯨꯟꯗ ꯂꯩꯕ ꯑꯄꯣꯛꯄ ꯃꯔꯨꯞꯀꯤ ꯍꯧꯅꯁꯪꯗ ꯃꯦꯒꯤ ꯇꯥꯡ 7 ꯊꯥꯡꯖ ꯅꯨꯃꯤꯠꯇ ꯄꯥꯡꯊꯣꯛꯈ꯭ꯔꯦ꯫ ꯑꯄꯣꯛꯄ ꯃꯔꯨꯞꯀꯤ ꯂꯨꯆꯤꯡ ꯑꯍꯟ ꯅꯥꯎꯔꯤꯌꯥ ꯑꯃꯨꯁꯅꯥꯅ ꯃꯤꯐꯝ ꯃꯄꯨ ꯑꯣꯏꯗꯨꯅ ꯐꯝꯈꯤꯕ ꯃꯤꯐꯝꯗ ꯋꯥ ꯉꯥꯡꯈꯤꯕꯁꯤꯡꯒꯤ ꯃꯅꯨꯡꯗ ꯍꯨꯏꯔꯦꯝ ꯅꯟꯗꯕꯥꯕꯨ, ꯈꯥꯏꯗꯦꯝ ꯀꯥꯟꯇ, ꯄꯣꯠꯁꯪꯕꯝ ꯔꯥꯖꯦꯟꯗ꯭ꯔ, ꯅꯥꯎꯔꯤꯌꯥ ꯁꯅꯥꯍꯜ, ꯂꯥꯏꯁ꯭ꯔꯝ ꯑꯆꯤꯕ, ꯌꯥꯝꯕꯦꯝ ꯏꯟꯗ꯭ꯔꯀꯨꯃꯥꯔꯅꯆꯤꯡꯕ ꯄꯟꯕ ꯌꯥꯏ꯫ ꯃꯤꯐꯝꯗ ꯂꯨꯞ ꯑꯁꯤꯒꯤ ꯊꯧꯁꯤꯜ ꯀꯥꯡꯂꯨꯞ ꯑꯃꯁꯨ ꯁꯦꯝꯈꯤ꯫ ꯃꯈꯣꯏꯁꯤꯡ ꯑꯗꯨꯗꯤ ꯄ꯭ꯔꯦꯁꯤꯗꯦꯟꯠ ꯑꯣꯏꯅ ꯌꯥꯝꯕꯦꯝ ꯏꯟꯗ꯭ꯔꯀꯨꯃꯥꯔ, ꯚꯥꯏꯁ ꯄ꯭ꯔꯦꯁꯤꯗꯦꯟꯠ ꯑꯣꯏꯅ ꯂꯣꯡꯖꯝ ꯍꯦꯔꯥ, ꯖꯦꯅꯔꯦꯜ ꯁꯦꯀ꯭ꯔꯦꯇꯔꯤ ꯑꯣꯏꯅ ꯁꯥꯄꯝ ꯁꯔꯠ, ꯑꯦꯁꯤꯁꯇꯦꯟꯠ ꯖꯦꯅꯔꯦꯜ ꯁꯦꯀ꯭ꯔꯦꯇꯔꯤꯗ ꯅꯥꯎꯔꯤꯌꯥ ꯑꯉꯧꯁꯅꯥ, ꯍꯥꯎꯔꯣꯡꯕꯝ ꯀꯦꯟ, ꯈꯥꯏꯗꯦꯝ ꯕꯤꯖꯣꯏ ꯁꯤꯡ, ꯑꯣꯔꯒꯅꯥꯏꯖꯤꯡ ꯁꯦꯀ꯭ꯔꯦꯇꯔꯤꯗ ꯀꯩꯁꯥꯝ ꯀꯥꯝꯗꯦꯕ, ꯄꯕ꯭ꯂꯤꯁꯤꯇꯤ ꯁꯦꯀ꯭ꯔꯦꯇꯔꯤ ꯑꯣꯏꯅ ꯗꯥꯛꯇꯔ ꯄꯤ ꯔꯥꯁꯕꯤꯍꯥꯔꯤ ꯁꯤꯡ, ꯐꯥꯏꯅꯥꯟꯁ ꯁꯦꯀ꯭ꯔꯦꯇꯔꯤꯗ ꯅꯥꯎꯔꯦꯝ ꯃꯈꯣꯟ ꯁꯅꯥ ꯑꯃꯗꯤ ꯑꯦꯛꯖꯤꯀ꯭ꯌꯨꯇꯤꯚ ꯃꯦꯝꯕꯔꯁꯤꯡ ꯑꯣꯏꯅ ꯇꯤ.ꯑꯩꯆ. ꯔꯥꯖꯦꯁ, ꯑꯦꯜ. ꯃꯉꯥꯟꯁꯅꯥ, ꯑꯦ. ꯇꯣꯝꯕꯤ, ꯈꯥꯏꯗꯦꯝ ꯀꯥꯟꯇ, ꯑꯦꯜ. ꯔꯟꯖꯤꯠ, ꯑꯦꯝ. ꯍꯦꯃꯥꯡꯒꯣ, ꯑꯦꯜ. ꯀꯨꯟꯖꯃꯣꯍꯟ, ꯀꯦ.ꯑꯩꯆ. ꯆꯟꯗ꯭ꯔꯃꯣꯍꯟ ꯑꯃꯗꯤ ꯑꯥꯏ. ꯅꯣꯔꯦꯟꯅꯆꯤꯡꯕ ꯈꯟꯈ꯭ꯔꯦ꯫ ꯅꯨꯡꯊꯤꯜꯒꯤ ꯃꯤꯐꯝꯗ ꯃꯤꯇꯩ ꯃꯌꯦꯛꯀꯤ ꯃꯇꯥꯡꯗ ꯁꯅꯥꯔꯩ ꯃꯤꯇꯩ ꯍꯥꯌꯔ ꯁꯦꯀꯦꯟꯗꯔꯤ ꯁ꯭ꯀꯨꯜꯗ ꯁꯥꯏꯟꯁ ꯇꯤꯆꯔ ꯑꯣꯏꯔꯤꯕꯤ ꯀꯥꯡꯕꯝ ꯑꯣꯡꯕꯤ ꯑꯃꯨꯇꯣꯝꯕꯤ ꯁꯤꯡꯍꯅ ꯔꯤꯁꯣꯔꯁ ꯄꯔꯁꯟ ꯑꯣꯏꯅ ꯋꯥꯔꯛꯁꯣꯞ ꯑꯃꯁꯨ ꯄꯥꯡꯊꯣꯛꯈꯤ ꯍꯥꯏꯅ media and publicity secretary doctor P. Rajbihari ꯁꯤꯡꯅ ꯊꯣꯛꯄ ꯆꯦꯔꯣꯜ ꯑꯃꯗ ꯈꯪꯍꯜꯂꯛꯂꯤ꯫ ꯀꯁꯥꯔ ꯖꯤꯂꯥꯒꯤ ꯃꯅꯨꯡ ꯆꯟꯕꯗ ꯂꯩꯕ ꯁꯤꯕꯄꯨꯔ ꯍꯥꯏ ꯁ꯭ꯀꯨꯜꯗꯒꯤ ꯄꯨꯟꯅ ꯑꯣꯖꯥ ꯃꯉꯥ ꯊꯕꯛꯇꯒꯤ ꯄꯣꯊꯥꯈ꯭ꯔꯦ꯫ ꯐꯦꯌꯔꯋꯦꯜ ꯄ꯭ꯔꯣꯒ꯭ꯔꯥꯝꯁꯨ ꯉꯔꯥꯡ ꯄꯥꯡꯊꯣꯛꯈ꯭ꯔꯦ꯫ ꯃꯍꯩꯁꯪ ꯑꯁꯤꯗꯒꯤ ꯊꯕꯛꯇꯒꯤ ꯄꯣꯊꯥꯈ꯭ꯔꯕ ꯑꯣꯖꯥꯁꯤꯡ ꯑꯗꯨꯗꯤ 2020ꯒꯤ ꯑꯦꯄ꯭ꯔꯤꯜꯒꯤ ꯇꯥꯡ 30ꯗ ꯊꯕꯛꯇꯒꯤ ꯄꯣꯊꯥꯈꯤꯕ ꯑꯦꯝ.ꯑꯦꯜ.ꯇꯤ. ꯑꯣꯖꯥ ꯑꯦꯁ. ꯕꯤꯔꯦꯟ ꯁꯤꯡ, 2020ꯒꯤ ꯑꯣꯛꯇꯣꯕꯔ 31ꯗ ꯊꯕꯛꯇꯒꯤ ꯄꯣꯊꯥꯈꯤꯕꯤ ꯁꯥꯏꯟꯁ ꯑꯣꯖꯥ ꯁꯩꯇꯕꯇꯤ ꯁꯔꯃ, 2020ꯒꯤ ꯁꯦꯞꯇꯦꯝꯕꯔ 30ꯗ ꯊꯕꯛꯇꯒꯤ ꯄꯣꯊꯥꯈꯤꯕꯤ ꯑꯦ.ꯇꯤ. ꯑꯣꯖꯥ ꯑꯩꯆ. ꯖꯣꯁꯅꯥ ꯁꯤꯡ, 2021ꯒꯤ ꯁꯦꯞꯇꯦꯝꯕꯔꯒꯤ 30ꯗ ꯊꯕꯛꯇꯒꯤ ꯄꯣꯊꯥꯈꯤꯕꯤ ꯍꯤꯟꯗꯤ ꯇꯤꯆꯔ ꯑꯦꯁ. ꯕ꯭ꯔꯤꯟꯗꯥꯔꯥꯅꯤ ꯁꯤꯡ ꯑꯃꯗꯤ 2022ꯒꯤ ꯐꯦꯕ꯭ꯔꯨꯋꯥꯔꯤꯒꯤ ꯇꯥꯡ 28ꯗ ꯊꯕꯛꯇꯒꯤ ꯄꯣꯊꯥꯈꯤꯕꯤ MLT ꯑꯣꯖꯥ L ꯑꯃꯔꯥꯕꯇꯤ ꯗꯦꯕꯤꯅꯤ꯫ ꯃꯍꯩꯁꯪ ꯑꯁꯤꯗꯒꯤ ꯑꯣꯖꯥ ꯃꯉꯥꯅ ꯄꯨꯟꯅ ꯊꯕꯛꯇꯒꯤ ꯄꯣꯊꯥꯈꯤꯕꯗ ꯑꯣꯖꯥ ꯋꯥꯠꯄꯒꯤ ꯊꯦꯡꯅꯒꯗꯕ ꯑꯋꯥꯕ ꯀꯌꯥꯒꯤ ꯃꯇꯥꯡꯗ ꯁ꯭ꯀꯨꯜ ꯑꯁꯤꯒꯤ ꯍꯦꯗꯃꯥꯁꯇꯔ K ꯅꯤꯜꯀꯨꯃꯥꯔꯅ ꯐꯣꯡꯗꯣꯔꯛꯂꯤ꯫ ꯄꯟꯕ ꯌꯥꯏ, ꯁ꯭ꯀꯨꯜ ꯑꯁꯤꯗ ꯑꯣꯖꯥ 22 ꯂꯩꯒꯗꯕꯗ ꯍꯧꯖꯤꯛ ꯁꯨꯞꯅꯇꯒꯤ ꯑꯣꯖꯥ ꯅꯤꯄꯥꯟꯅ ꯊꯕꯛ ꯄꯨꯔꯤ ꯍꯥꯏꯅ ꯃꯍꯥꯛꯅ ꯃꯈꯥ ꯇꯥꯅ ꯐꯣꯡꯗꯣꯔꯛꯂꯤ꯫ ꯍꯧꯈꯤꯕ ꯑꯦꯄ꯭ꯔꯤꯜꯒꯤ ꯇꯥꯡ 2ꯗꯒꯤ ꯍꯧꯗꯨꯅ ꯁꯤꯡꯒꯦꯔꯕꯣꯟ ꯍꯥꯏ ꯁ꯭ꯀꯨꯜꯒꯤ ꯁꯥꯟꯅꯕꯨꯡꯗ ꯆꯠꯊꯔꯛꯈꯤꯕ ꯑꯅꯤꯁꯨꯕ ꯒꯨꯔꯨꯃꯌꯨꯝ ꯕ꯭ꯔꯤꯟꯗꯥꯔꯥꯅꯤ ꯃꯦꯃꯣꯔꯤꯌꯦꯜ ꯑꯣꯄꯦꯟ ꯐꯨꯠꯕꯣꯜ ꯇꯨꯔꯅꯥꯃꯦꯟꯠꯀꯤ ꯐꯥꯏꯅꯦꯜ ꯃꯦꯆ ꯈꯨꯗꯣꯡꯆꯥꯗꯕꯅ ꯃꯔꯝ ꯑꯣꯏꯔꯒ ꯃꯇꯝ ꯈꯔ ꯌꯩꯊꯣꯛꯂꯨꯔꯕ ꯃꯇꯨꯡ ꯐꯥꯏꯅꯦꯜ ꯃꯦꯆ ꯉꯁꯤ ꯃꯦꯒꯤ ꯇꯥꯡ 8, ꯅꯣꯡꯃꯥꯏꯖꯤꯡ ꯅꯨꯃꯤꯠ ꯌꯨꯅꯥꯏꯇꯦꯗ ꯖꯣꯏꯟꯠ ꯕ꯭ꯔꯗꯔꯁ ꯃꯥꯔꯀꯨꯂꯤꯟ ꯑꯃꯗꯤ ꯃꯤꯁꯟ FC ꯀꯃꯔꯪꯒꯥ ꯁꯥꯟꯅꯔꯒꯅꯤ꯫ ꯉꯁꯤ ꯁꯥꯟꯅꯒꯗꯕ ꯐꯥꯏꯅꯦꯜ ꯃꯦꯆ ꯑꯁꯤꯗ ꯂꯈꯤꯄꯨꯔꯒꯤ MLA Shri ꯀꯧꯁꯤꯛ ꯔꯥꯏ, MDCꯒꯤ ꯆꯦꯌꯔꯄꯔꯁꯟ ꯃꯨꯇꯨꯝ ꯔꯤꯅꯥ, ꯂꯈꯤꯄꯨꯔ ꯕ꯭ꯂꯣꯛ OBC chairman Abhiram Sharma, BJP ꯕꯤꯅꯥꯀꯥꯟꯗꯤ ꯃꯟꯗꯜꯒꯤ ꯄ꯭ꯔꯦꯁꯤꯗꯦꯟꯠ ꯕꯤꯗ꯭ꯌꯥꯄꯇꯤ ꯁꯤꯡ ꯑꯃꯗꯤ BJP Lakhipur ꯃꯟꯗꯜꯒꯤ ꯄ꯭ꯔꯦꯁꯤꯗꯦꯟꯠ ꯁꯟꯖꯣꯏ ꯊꯥꯀꯨꯔꯅ ꯃꯊꯪꯁꯤꯠꯅ ꯆꯤꯐ ꯒꯦꯁ꯭ꯠ, ꯁ꯭ꯄꯦꯁꯤꯑꯦꯜ ꯒꯦꯁ꯭ꯠ ꯑꯃꯗꯤ ꯒꯦꯁ꯭ꯠ ꯑꯣꯐ ꯑꯣꯅꯔ ꯑꯣꯏꯅ ꯁꯔꯨꯛ ꯌꯥꯒꯅꯤ ꯍꯥꯏꯅ SFA ꯁꯤꯡꯒꯤꯔꯕꯣꯟꯒꯤ ꯖꯦꯅꯦꯔꯦꯜ ꯁꯦꯀ꯭ꯔꯦꯇꯔꯤ ꯊꯥꯡꯖꯝ ꯁꯔꯠ ꯀꯨꯃꯥꯔꯅ ꯐꯣꯡꯗꯣꯔꯛꯂꯤ꯫ ꯃꯄꯥꯟ ꯃꯅꯤꯄꯨꯔꯗ ꯇ꯭ꯔꯤꯄꯨꯔꯥꯗꯒꯤ ꯃꯅꯤꯄꯨꯔꯤ ꯂꯣꯟꯗ ꯐꯣꯡꯕ ꯈ꯭ꯋꯥꯏꯗꯒꯤ ꯑꯔꯤꯕ ꯆꯌꯣꯜꯒꯤ ꯄꯥꯎꯆꯦ ꯃꯔꯨꯞ ꯍꯌꯦꯡ ꯃꯦꯒꯤ ꯇꯥꯡ 9ꯗ ꯆꯍꯤ 54ꯗ ꯈꯣꯡꯗꯥꯔꯒꯅꯤ꯫ ꯄꯥꯎꯆꯦ ꯑꯁꯤ ꯈ꯭ꯔꯤꯁꯇ ꯀꯨꯝꯖꯥ 1969ꯗ ꯁꯅꯈ꯭ꯌꯥ ꯔꯥꯖꯀꯨꯃꯥꯔ ꯀꯃꯜꯖꯤꯠ ꯁꯤꯡꯅ 108ꯁꯨꯕ ꯔꯕꯤꯟꯗ꯭ꯔ ꯖꯌꯟꯇꯤ ꯅꯨꯃꯤꯠꯇ ꯐꯣꯡꯕ ꯍꯧꯈꯤꯕꯅꯤ꯫ ꯃꯔꯨꯞꯀꯤ ꯃꯄꯣꯛ ꯀꯨꯝꯑꯣꯟꯒ ꯃꯔꯤ ꯂꯩꯅꯅ ꯄꯥꯎꯆꯦ ꯑꯁꯤꯒꯤ ꯁꯪꯒꯥꯏ ꯃꯆ ꯆꯧꯃꯣꯍꯣꯅꯤꯗ ꯁꯩꯔꯦꯡ ꯁꯩꯗꯤꯟꯅꯕꯒꯤ ꯊꯧꯔꯝ ꯑꯃ ꯀꯕꯤ ꯈꯣꯏꯁꯅꯥꯝ ꯃꯪꯒꯣꯜꯅ ꯊꯧꯔꯝ ꯃꯄꯨ ꯑꯣꯏꯗꯨꯅ ꯄꯥꯡꯊꯣꯛꯀꯅꯤ ꯍꯥꯏꯅ ꯑꯒꯔꯇꯂꯥꯗꯒꯤ RK ꯇꯔꯨꯟꯖꯤꯠꯅ ꯄꯥꯎꯗꯝꯂꯛꯂꯤ꯫ ꯁꯦꯂꯤꯟ ꯗꯤꯖꯤꯇꯦꯜꯒꯤ ꯉꯝꯖꯕ ꯈꯔꯗꯪ ꯍꯥꯏꯕ ꯊꯧꯔꯝꯒꯤ ꯃꯈꯥ ꯆꯠꯊꯔꯛꯄ ꯑꯣꯏꯅ ꯏꯀꯥꯏ ꯈꯨꯝꯅꯕ ꯎꯠꯄꯒꯤ ꯊꯧꯔꯝꯒꯤ ꯃꯅꯨꯡ ꯆꯟꯅ ꯁꯤꯡꯖꯃꯩ ꯆꯤꯉꯥꯃꯈꯥ ꯈꯦꯇ꯭ꯔꯤ ꯂꯩꯀꯥꯏꯗ ꯂꯩꯕꯤ ꯈꯦꯇ꯭ꯔꯤꯃꯌꯨꯝ ꯃꯦꯝꯇꯣꯝꯕꯤ ꯗꯦꯕꯤꯒꯤ ꯁꯪꯒꯥꯏꯗ ꯑꯆꯝꯕ ꯊꯧꯔꯝ ꯑꯃꯒ ꯂꯣꯏꯅꯅ ꯄꯥꯡꯊꯣꯛꯈ꯭ꯔꯦ꯫ ꯏꯀꯥꯏ ꯈꯨꯝꯅꯈ꯭ꯔꯕ ꯖꯥꯇꯤꯒꯤ ꯊꯥꯛꯇ ꯃꯅꯥ ꯐꯪꯈ꯭ꯔꯕꯁꯤꯡ ꯑꯗꯨꯗꯤ ꯕꯥꯁꯁꯄꯇꯤꯃꯌꯨꯝ ꯑꯁꯥ ꯄ꯭ꯔꯦꯝ ꯗꯦꯕꯤ ꯑꯦꯝꯕ꯭ꯔꯣꯏꯗꯔꯤ, N ꯗꯤꯖꯨ ꯁꯤꯡ ꯊꯥꯡꯇꯥ, R.K. Madhubala Devi, dance, K. Kanonbala Devi, social work ꯑꯁꯤꯅꯆꯤꯡꯕꯅꯤ꯫ ꯃꯈꯣꯏꯗ ꯁꯣꯜ, ꯁꯥꯏꯇꯦꯁꯟ ꯑꯃꯗꯤ ꯑꯆꯝꯕ ꯈꯨꯗꯣꯜ ꯄꯤꯗꯨꯅ ꯏꯀꯥꯏ ꯈꯨꯝꯅꯈꯤ꯫ ꯊꯧꯔꯝꯒ ꯃꯔꯤ ꯂꯩꯅꯅ ꯐꯟꯖꯧꯕꯝ ꯂꯅꯖꯤꯠ ꯁꯤꯡ, ꯄ꯭ꯔꯣꯗ꯭ꯌꯨꯁꯔ, ꯁꯦꯂꯤꯟ ꯗꯤꯖꯤꯇꯦꯜꯅ ꯍꯥꯏꯈꯤꯕꯗ, ꯑꯩꯈꯣꯏ ꯑꯐꯕ ꯊꯕꯛ ꯇꯧꯔꯛꯄꯕꯨ ꯊꯥꯒꯠꯄ ꯐꯣꯡꯗꯣꯛꯄꯒꯤ ꯍꯩꯅꯕ ꯂꯩꯁꯤ, ꯑꯉꯝꯕ ꯃꯇꯦꯡ ꯄꯥꯡꯅꯗꯨꯅ ꯍꯦꯟꯅ ꯆꯥꯎꯈꯠꯄ ꯁꯃꯥꯖ ꯑꯃ ꯑꯣꯏꯍꯟꯅꯕ ꯍꯣꯠꯅꯃꯤꯟꯅꯁꯤ꯫ ꯑꯩꯈꯣꯏ ꯄꯨꯟꯅ ꯈꯟꯅ ꯅꯩꯅꯗꯨꯅ ꯃꯥꯡꯂꯣꯝꯗ ꯆꯪꯁꯤꯟꯅꯕ ꯍꯣꯠꯅꯃꯤꯟꯅꯁꯤ ꯍꯥꯏꯈꯤ꯫ ꯂꯩꯕꯥꯛ ꯃꯤꯌꯥꯝꯒꯤ ꯃꯃꯥꯡꯗ ꯏꯀꯥꯏ ꯈꯨꯝꯅꯕ ꯎꯠꯐꯝ ꯊꯣꯛꯏ ꯈꯟꯗꯅ ꯑꯁꯤꯒꯨꯝꯂꯕ ꯊꯧꯔꯝꯁꯤ ꯄꯥꯡꯊꯣꯛꯆꯕꯅꯤ꯫ ꯍꯣꯠꯄꯨ ꯍꯣꯠꯅꯔꯕ, ꯇꯧꯕꯨ ꯇꯧꯔꯒꯗꯤ ꯃꯗꯨꯒꯤ ꯆꯞ ꯆꯥꯕ ꯃꯍꯩꯗꯤ ꯐꯪꯒꯅꯤ ꯍꯥꯏꯕꯁꯤ ꯑꯩꯈꯣꯏ ꯃꯤꯌꯥꯝꯗ ꯊꯝꯖꯔꯤ꯫ ꯂꯣꯏꯅꯅ ꯉꯁꯤꯒꯤ ꯑꯦꯋꯥꯔꯗꯤꯁꯤꯡꯗ ꯑꯩꯈꯣꯏꯒꯤ ꯃꯥꯏꯀꯩꯗꯒꯤ ꯌꯥꯝꯅ ꯆꯝꯅ ꯏꯀꯥꯏ ꯈꯨꯝꯅꯕ ꯎꯠꯆꯔꯒꯁꯨ, ꯇꯨꯡꯗꯁꯨ ꯑꯦꯅꯤ ꯇꯧꯅꯤꯡꯕ ꯊꯕꯛꯇ ꯑꯩꯈꯣꯏꯗ ꯍꯥꯏꯕꯤꯌꯨ꯫ ꯑꯩꯈꯣꯏꯒꯤ ꯃꯥꯏꯀꯩꯗꯒꯤ ꯄꯥꯡꯕ ꯌꯥꯕ ꯀꯔꯤ ꯇꯧꯕ ꯌꯥꯕꯒꯦ ꯍꯥꯏꯕꯗꯨ ꯃꯦꯟꯇꯦꯜꯂꯤ, ꯐꯤꯖꯤꯀꯦꯜꯂꯤ ꯑꯩꯈꯣꯏ ꯄꯥꯡꯖꯒꯦ꯫ ꯐꯥꯏꯅꯥꯟꯁꯤꯌꯦꯜꯂꯤ ꯑꯩꯈꯣꯏꯅ ꯄꯥꯡꯕ ꯉꯝꯈꯤꯗꯕ ꯌꯥꯏ, ꯃꯔꯝꯗꯤ ꯑꯩꯈꯣꯏꯁꯨ ꯌꯥꯝꯅ ꯐꯟ ꯂꯩꯖꯗꯕ ꯍꯥꯏꯖꯕ ꯇꯥꯏ, ꯑꯗꯨꯒꯨꯝꯂꯕ ꯒ꯭ꯔꯨꯞ ꯑꯃ ꯑꯣꯏꯕꯅꯤꯅ꯫ ꯑꯗꯨ ꯃꯇꯝ ꯃꯇꯝꯒꯤ ꯑꯣꯏꯅ ꯑꯩꯈꯣꯏ ꯇꯥꯟꯅꯔꯒ ꯖꯣꯏꯟꯠꯂꯤ ꯑꯩꯈꯣꯏ ꯆꯠꯃꯤꯟꯅꯕ, ꯖꯣꯏꯟꯠꯂꯤ ꯋꯥꯔꯛ ꯇꯧꯃꯤꯟꯅꯔꯒꯗꯤ ꯍꯦꯟꯅ ꯆꯥꯎꯈꯠꯄ, ꯍꯦꯟꯅ ꯇꯪꯗꯨ ꯂꯩꯇꯥꯕ ꯁꯃꯥꯖ ꯑꯃ, ꯔꯥꯏꯖ꯭ꯌ ꯑꯃ ꯑꯣꯏꯒꯅꯤ ꯍꯥꯏꯕ ꯋꯥꯐꯝ ꯑꯁꯤ ꯏꯔꯩꯆꯥꯁꯤꯡꯒꯤ ꯃꯐꯝꯗ ꯊꯝꯖꯒꯦ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯐꯦꯁꯟꯕꯨ ꯄꯥꯝꯖꯕ ꯕꯔꯥꯛ ꯇꯝꯄꯥꯛꯀꯤ ꯃꯤꯌꯥꯝꯒꯤꯗꯃꯛ ꯕꯔꯥꯛ ꯅꯦꯁꯟ ꯋꯥꯏꯗ 2022 ꯍꯥꯏꯅ ꯃꯤꯡꯊꯣꯟꯕ ꯃꯦꯒꯥ ꯕ꯭ꯌꯨꯇꯤ ꯄꯦꯖꯦꯟꯠ ꯆꯦꯞꯇꯔ 3 ꯁꯤꯜꯆꯔꯗ ꯄꯥꯡꯊꯣꯛꯀꯗꯧꯔꯤ꯫ ꯃꯤꯇꯩ ꯌꯦꯜꯍꯧ ꯃꯌꯦꯛꯀꯤ ꯃꯇꯥꯡꯗ ꯑꯈꯟꯅꯕ ꯃꯤꯐꯝ ꯑꯃꯗꯤ ꯅꯣꯡꯃꯒꯤ ꯑꯣꯏꯕ ꯋꯥꯔꯛꯁꯣꯞ ꯍꯩꯂꯥꯀꯥꯟꯗꯤ ꯂꯥꯏꯁ꯭ꯔꯝ ꯈꯨꯟꯗ ꯄꯥꯡꯊꯣꯛꯈ꯭ꯔꯦ꯫ ꯀꯁꯥꯔ ꯖꯤꯂꯥꯒꯤ ꯃꯅꯨꯡ ꯆꯟꯕꯗ ꯂꯩꯕ ꯁꯤꯕꯄꯨꯔ ꯍꯥꯏ ꯁ꯭ꯀꯨꯜꯗꯒꯤ ꯄꯨꯟꯅ ꯑꯣꯖꯥ ꯃꯉꯥ ꯊꯕꯛꯇꯒꯤ ꯄꯣꯊꯥꯈ꯭ꯔꯦ꯫ ꯐꯦꯌꯔꯋꯦꯜ ꯄ꯭ꯔꯣꯒ꯭ꯔꯥꯝ ꯉꯔꯥꯡ ꯄꯥꯡꯊꯣꯛꯈ꯭ꯔꯦ꯫ ꯑꯅꯤꯁꯨꯕ ꯒꯨꯔꯨꯃꯌꯨꯝ ꯕ꯭ꯔꯤꯟꯗꯥꯔꯥꯅꯤ ꯃꯦꯃꯣꯔꯤꯌꯦꯜ ꯑꯣꯄꯦꯟ ꯐꯨꯠꯕꯣꯜ ꯇꯨꯔꯅꯥꯃꯦꯟꯠꯀꯤ ꯐꯥꯏꯅꯦꯜ ꯃꯦꯆ ꯉꯁꯤ ꯁꯥꯟꯅꯔꯒꯅꯤ ꯑꯃꯁꯨꯡ ꯉꯝꯖꯕ ꯈꯔꯗꯪ ꯍꯥꯏꯕ ꯊꯧꯔꯥꯡꯒꯤ ꯃꯈꯥꯗ ꯅꯦꯁꯅꯦꯜ ꯑꯦꯋꯥꯔꯗꯤꯁꯤꯡꯕꯨ ꯏꯀꯥꯏ ꯈꯨꯝꯅꯈ꯭ꯔꯦ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯈꯣꯝꯖꯤꯟꯕ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫